ꯍꯥꯏ, ꯒꯨꯗ ꯃꯣꯔꯅꯤꯡ꯫ ꯉꯁꯤꯁꯨ ꯑꯃꯨꯛ ꯇꯔꯥꯝꯅ ꯑꯣꯛꯆꯔꯤ, ꯃꯉꯥꯡ ꯄꯨꯟꯁꯤꯕꯀꯣ꯫ ꯑꯗꯣ ꯉꯁꯤꯗꯤ ꯑꯩ ꯚꯤꯗꯤꯑꯣꯁꯦ ꯍꯧꯗ꯭ꯔꯤꯀꯥꯟꯗꯀꯣ, ꯀꯩꯅꯣꯝꯇꯪ ꯃꯌꯥꯝꯗ ꯀꯩꯅꯣꯝꯇꯪ ꯁꯤꯌꯔ ꯇꯧꯖꯒꯦ꯫ ꯑꯗꯨꯗꯤ ꯑꯩ ꯁꯣꯝ ꯅꯥꯀꯟꯗ ꯍꯥꯞꯄꯛꯑꯒꯦꯀꯣ, ꯌꯦꯡꯃꯤꯟꯅꯁꯤ꯫ ꯁꯤꯖꯤꯟꯅꯕꯤꯌꯨ, ꯁꯤꯖꯤꯟꯅꯕꯤꯌꯨ, ꯌꯥꯏ ꯂꯥꯏꯐꯁ꯭ꯇꯥꯏꯜ ꯄ꯭ꯔꯥꯏꯚꯦꯠ ꯂꯤꯃꯤꯇꯦꯗꯀꯤ food supplement, registered under MCA, Ministry of Corporate Affairs. ꯑꯃꯅ ꯏꯃꯨꯟ ꯀꯟꯈꯠꯅꯕ, ꯃꯁꯤꯒꯤ ꯚꯥꯏꯔꯁ ꯑꯁꯤꯒꯤ ꯊꯦꯡꯅꯕꯗ ꯈ꯭ꯋꯥꯏꯗꯒꯤ ꯃꯔꯨꯑꯣꯏꯅ ꯑꯩꯈꯣꯏꯗ ꯆꯪꯕ ꯗꯔꯀꯥꯔ ꯂꯩꯔꯤꯕ, ꯑꯩꯈꯣꯏꯅ ꯉꯝꯃꯤꯕꯁꯤ ꯏꯃꯨꯟ ꯀꯟꯕ ꯀꯥꯡꯕꯨꯅꯅꯤ꯫ ꯑꯗꯣ ꯁꯝ ꯃꯦꯗꯤꯌꯥꯒꯤ ꯄꯦꯄꯔ ꯈꯔꯗ ꯑꯩꯈꯣꯏ ꯅꯣꯔꯠ ꯏꯁꯀꯤ ꯌꯥꯝꯅ ꯁꯣꯛꯇ꯭ꯔꯤꯕꯁꯤ ꯏꯃꯨꯟ ꯀꯟꯕꯒꯤꯅꯤ ꯍꯥꯏ꯫ ꯑꯗꯣ ꯑꯁꯥꯝꯗꯗꯤ ꯑꯃꯨꯛ ꯌꯧꯔꯛꯏ꯫ ꯑꯗꯨꯅ ꯃꯁꯤꯒꯤ ꯄꯣꯠꯁꯤ ꯑꯩꯈꯣꯏ ꯁ꯭ꯇꯗꯤ ꯐꯖꯅ ꯇꯧꯔꯀꯥꯟꯗ ꯑꯌꯨꯁꯅ, ꯃꯤꯅꯤꯁꯇ꯭ꯔꯤꯅ ꯄ꯭ꯔꯃꯣꯠ ꯇꯧꯔꯕ ꯃꯗꯨꯒꯨꯝꯕ ꯏꯃꯨꯟ ꯀꯟꯅꯅꯕ ꯍꯤꯗꯥꯛꯇꯣ ꯆꯥꯕꯤꯌꯨ ꯍꯥꯏꯗꯨꯅ ꯑꯩ ꯑꯣꯅꯔꯦꯕꯜ ꯄ꯭ꯔꯥꯏꯝ ꯃꯤꯅꯤꯁꯇꯔꯅ ꯍꯥꯏꯕꯤꯈꯤꯕꯗꯨꯒꯤ ꯃꯇꯨꯡ ꯏꯟꯅ ꯃꯤꯌꯥꯝꯗ ꯑꯄꯤꯜ ꯇꯧꯖꯔꯤ꯫ ꯃꯤꯡꯒ ꯂꯩꯐꯝꯒ ꯑꯝꯇ ꯍꯥꯏꯕꯤꯌꯨ, ꯈꯤꯇꯪ ꯀꯟꯅ꯫ ꯑꯩꯒꯤ ꯃꯤꯡꯅ ꯀꯃꯂꯤꯅꯤ ꯀꯧꯏ, ꯑꯗꯨꯒ ꯑꯩ ꯂꯩꯐꯝꯅ ꯈꯨꯔꯥꯏ ꯂꯝꯂꯣꯡꯗ ꯂꯩꯌꯦ꯫ ꯍꯥꯟꯅ ꯑꯟꯇꯤꯁꯦ ꯑꯩꯈꯣꯏꯒꯤ ꯌꯥꯏ ꯂꯥꯏꯐꯁ꯭ꯇꯥꯏꯜꯒꯤ ꯁꯄ꯭ꯂꯤꯃꯦꯟꯁꯦ ꯆꯥꯗ꯭ꯔꯤꯉꯩꯗ ꯍꯛꯆꯥꯡꯗ ꯂꯩꯔꯝꯕ ꯅꯨꯡꯉꯥꯏꯇꯕꯗꯣ, ꯑꯗꯨꯗꯣ ꯈꯤꯇꯪ ꯍꯥꯏꯕꯤꯌꯨꯅꯦ꯫ ꯑꯩꯁꯦ ꯍꯥꯟꯅ ꯑꯩꯒꯤ ꯁꯨꯒꯔ ꯈꯔ ꯋꯥꯡꯉꯝꯃꯦ, ꯑꯗꯨꯒ ꯁꯤꯡꯂꯤ ꯅꯥꯎꯔꯤꯁꯨ ꯅꯥꯝꯃꯦ, ꯑꯗꯨꯒ ꯀꯣꯛ ꯉꯥꯎꯕ, ꯂꯋꯥꯏ ꯆꯤꯛꯄ ꯁꯥꯕ ꯑꯗꯨꯒꯨꯝꯕꯁꯨ ꯇꯧꯔꯝꯃꯦ꯫ ꯑꯗꯨꯒ ꯍꯛꯆꯥꯡꯗ ꯑꯗꯨꯝꯁꯨ ꯄꯨꯛꯆꯣꯟꯁꯨ ꯁꯣꯟꯗꯕ ꯍꯥꯏꯇꯥꯔꯦ꯫ ꯑꯗꯨꯃꯥꯏꯅ ꯇꯧꯔꯀꯥꯟꯗ ꯍꯤꯗꯥꯛ ꯑꯁꯤ ꯃꯤꯅ ꯑꯦꯗꯚꯔꯇꯥꯏꯁ ꯊꯥꯕ ꯈꯣꯠꯄ ꯃꯌꯥꯝ ꯐꯩ꯫ ꯑꯗꯣ ꯃꯔꯨꯞ ꯃꯄꯥꯡ ꯑꯃꯅ ꯗꯥꯛꯇꯔ ꯌꯦꯡꯉꯦꯁꯨ ꯃꯥ ꯁꯤꯡꯂꯤ ꯅꯥꯎꯔꯤꯁꯨ ꯅꯥꯕ ꯂꯣꯏꯅꯃꯛ ꯑꯦꯂꯔꯖꯤꯛ ꯂꯩꯕꯗꯨ ꯂꯣꯏ ꯐꯕ ꯎꯕꯗꯒꯤ ꯑꯩꯁꯨ ꯑꯁꯤ ꯍꯤꯗꯥꯛꯁꯦ ꯌꯥꯝ ꯄꯥꯝꯃꯦ ꯍꯥꯏꯔꯒ ꯑꯩ ꯑꯣꯔꯗꯔ ꯇꯧꯔꯒ ꯑꯁꯤ ꯍꯤꯗꯥꯛ ꯆꯥꯖꯕꯅꯤ꯫ ꯍꯤꯗꯥꯛ ꯑꯁꯤ ꯑꯍꯨꯝ ꯆꯥꯕꯁꯤꯗꯤꯅꯦ, ꯑꯩꯉꯣꯟꯗ ꯁꯤꯡꯂꯤ ꯅꯥꯎꯔꯤ ꯅꯥꯕꯁꯨ ꯁꯣꯟꯗꯕꯁꯨ ꯌꯥꯝ ꯐꯩ, ꯂꯋꯥꯏ ꯆꯤꯛꯄ ꯁꯥꯕꯁꯨ ꯐꯩ, ꯀꯣꯛ ꯉꯥꯎꯕ, ꯑꯗꯨꯒ ꯍꯛꯆꯥꯡꯅ ꯁꯨꯝ ꯅꯨꯡꯉꯥꯏꯇꯕ ꯂꯣꯏꯅꯃꯛ ꯏꯝꯄ꯭ꯔꯨꯚ ꯂꯥꯛꯈꯤ꯫ ꯏꯝꯄ꯭ꯔꯨꯚ ꯂꯥꯛꯑꯦ꯫ ꯑꯗꯨꯒ ꯑꯩꯒꯤ ꯃꯈꯥꯗ ꯑꯩꯅ ꯁꯨꯝ ꯆꯥꯔꯒ ꯐꯕ ꯃꯇꯨꯡꯗ ꯏꯃꯥꯟꯅꯕꯤꯁꯤꯡꯁꯨ ꯈꯪꯗꯅ ꯑꯩꯒꯤ ꯃꯛꯇ ꯃꯤ ꯃꯉꯥ ꯇꯔꯨꯛꯅ ꯆꯥꯏ꯫ ꯑꯗꯣ ꯃꯣꯏꯈꯣꯏꯁꯨ ꯂꯣꯏꯅꯃꯛ ꯐꯩ ꯍꯥꯏꯔꯒ ꯑꯃꯨꯛꯀ ꯑꯩ ꯂꯣꯏꯔꯒ ꯑꯃꯨꯛ ꯂꯩꯒꯦ ꯍꯥꯏꯔꯒꯅ ꯃꯣꯏꯅ ꯑꯃꯨꯛꯀ ꯄꯥꯝꯃꯤ ꯄꯥꯝꯃꯤ ꯍꯥꯏꯔꯒ ꯃꯈꯣꯏꯁꯦ ꯑꯃꯨꯛꯀ ꯂꯧꯖꯔꯦ, ꯑꯅꯤ ꯑꯍꯨꯝꯂꯛꯁꯨ ꯂꯧꯖꯔꯦ꯫ ꯑꯗꯨꯒ ꯑꯩꯒꯤ ꯃꯈꯥꯗ ꯃꯤ ꯇꯔꯦꯠ ꯅꯤꯄꯥꯜ ꯁꯨꯔꯦ, ꯑꯃꯨꯛ ꯗꯕꯜ ꯂꯧꯕꯁꯨ ꯌꯥꯎꯔꯦ꯫ ꯑꯗꯨꯒ ꯑꯩꯁꯦ ꯑꯁꯤ ꯍꯤꯗꯥꯛ ꯆꯥꯕꯗ ꯌꯥꯝ ꯏꯝꯄ꯭ꯔꯨꯚ ꯑꯣꯏꯌꯦꯅ ꯑꯗꯨꯗꯒꯤ ꯑꯩ ꯉꯁꯤ ꯑꯃꯨꯛꯀ ꯂꯧꯒꯦꯅ ꯍꯣꯏ, ꯍꯣꯏ, ꯑꯗꯣ ꯑꯃꯨꯛꯀ ꯍꯤꯗꯥꯛꯁꯦ ꯑꯅꯧꯕ ꯍꯧꯖꯤꯛꯀꯤ ꯑꯅꯧꯕ ꯍꯤꯗꯥꯛꯁꯦ ꯑꯟꯇꯤ ꯁꯤꯗ ꯂꯩꯔꯦ꯫ ꯑꯟꯇꯤꯒꯤ ꯂꯣꯏꯊꯣꯛꯈꯤꯕꯒꯤꯀꯣ ꯑꯃꯨꯛ ꯊꯤꯟꯕ ꯂꯥꯛꯆꯕꯅꯦ ꯑꯩꯈꯣꯏꯅꯁꯨ꯫ ꯑꯗꯨꯅ ꯑꯟꯇꯤ ꯆꯥꯡ ꯅꯥꯏꯅ ꯆꯥꯕꯤꯌꯨ꯫ ꯍꯛꯆꯥꯡ ꯅꯥꯕ ꯌꯦꯛꯄ ꯍꯥꯏꯁꯤ ꯁꯄ꯭ꯂꯤꯃꯦꯟꯁꯤ ꯋꯥꯠꯂꯛꯄꯒꯤꯅꯤ꯫ ꯐꯖꯅ ꯆꯥꯊꯣꯛꯄꯤꯌꯨ꯫ ꯌꯥꯝ ꯅꯨꯡꯉꯥꯏꯔꯦ ꯑꯟꯇꯤ ꯀꯣ꯫ ꯏꯁ, ꯉꯁꯤꯗꯤ ꯌꯦꯟꯗꯦꯝꯒ ꯁꯦꯕꯣꯠꯀ ꯑꯣꯏꯅ ꯊꯣꯡꯉꯅꯤ꯫ ꯅꯠꯇ꯭ꯔꯕ? ꯁꯦꯝ ꯁꯥꯔꯝꯃꯗꯤ ꯐꯕ꯫ ꯌꯦꯟꯗꯦꯝꯒ ꯁꯦꯕꯣꯠꯀ ꯁꯦꯝꯃꯁꯤꯗꯤ꯫ ꯅꯠꯇꯦꯗ, ꯑꯗꯨ ꯅꯠꯇꯕ ꯀꯩꯅꯣ ꯄꯥꯛꯅꯝꯒꯤꯗꯨꯕꯣꯕ꯫ ꯄꯥꯛꯅꯝ ꯀꯣꯟꯅꯅꯤꯅꯦ ꯀꯩꯅꯣ, ꯍꯣꯔꯦꯟ ꯉꯁꯤꯒꯤ ꯀꯩꯅꯣ ꯅꯠꯇꯦ꯫ ꯁꯦꯕꯣꯠꯁꯦ ꯆꯥꯝꯃꯕꯣ? ꯆꯥꯝꯗꯦ꯫ ꯑꯩ ꯇꯜꯂꯤꯕꯣ ꯑꯩꯗꯤ꯫ ꯀꯥꯏ ꯆꯠꯂꯨꯏꯅꯣ ꯅꯪꯅ? ꯁꯦꯕꯣꯠꯁꯦ ꯆꯥꯝꯗꯅꯅꯦ ꯇꯧꯔꯗꯤ ꯑꯩꯒ ꯗꯨꯀꯥꯟ ꯂꯩꯔꯨꯁꯤ ꯂꯥ꯫ ꯂꯥ, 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 ꯂꯥ꯫ ꯉꯁꯤꯗꯤ ꯃꯔꯤ ꯈꯛꯇꯅꯦ ꯀꯥꯞꯄꯗꯨꯁꯦ꯫ ꯑꯗꯣ ꯑꯩ ꯑꯩꯈꯣꯏ ꯃꯥꯅ ꯆꯥꯛ ꯂꯣꯏꯕ ꯉꯥꯏꯕ ꯑꯣꯏꯅ ꯗꯨꯀꯥꯟ ꯉꯥꯛꯇꯪ ꯐꯝꯕꯤꯈꯤꯒꯦ꯫ ꯑꯗꯨ ꯌꯦꯡꯃꯤꯟꯅꯁꯤ꯫ ꯗꯣꯂꯔ, ꯑꯩꯒ ꯗꯨꯀꯥꯟ ꯂꯩꯁꯤꯀꯣ, ꯆꯪꯈꯤꯅꯨꯀꯣ꯫ ꯃꯣꯔꯥꯗ ꯐꯝꯃꯣ꯫ ꯑꯩꯈꯣꯏ ꯗꯣꯂꯔ ꯌꯦꯡꯉꯨ ꯇꯨ, ꯋꯥ ꯉꯥꯡꯅꯕ ꯐꯖꯅ ꯌꯥꯏ ꯍꯥꯏꯕ꯫ ꯑꯩꯅ ꯗꯨꯀꯥꯟ ꯂꯩꯔꯨꯁꯤ ꯍꯥꯏꯕꯗ ꯃꯥ ꯊꯣꯛꯂꯛꯏ ꯌꯦꯡꯉꯨ꯫ ꯂꯩꯃꯤꯟꯅꯁꯤ ꯍꯥꯏꯕꯗ꯫ ꯍꯥ ꯗꯣꯂꯔ? ꯗꯣꯂꯔ? ꯇꯣ, ꯁꯤꯡꯉꯝꯅꯦ ꯌꯥꯝ꯫ ꯇꯧꯔꯤꯁꯦ ꯌꯦꯡꯉꯨ꯫ ꯀꯩꯅꯣ ꯅꯪ ꯆꯥꯛ ꯀꯩ ꯆꯥꯅꯤꯡꯉꯤꯅꯣ? ꯀꯦꯛ ꯆꯥꯅꯤꯡꯉꯤꯔꯣ? ꯀꯦꯛ ꯃꯄꯨꯝ ꯃꯊꯟ ꯄꯨꯔꯥ ꯆꯥꯔꯦ꯫ ꯑꯩꯈꯣꯏ ꯏꯃꯨꯡꯒꯤꯗꯤ ꯑꯉꯥꯡ ꯂꯩꯖꯗꯕꯅꯤꯅ ꯑꯩꯈꯣꯏ ꯗꯣꯂꯔꯅ ꯑꯉꯥꯡ ꯑꯣꯏ ꯂꯩꯔꯦ꯫ ꯑꯩꯈꯣꯏ ꯏꯃꯨꯡꯒꯤ ꯑꯉꯥꯡꯅꯦ ꯃꯥꯅ꯫ ꯅꯅꯥꯎ ꯃꯆꯥ꯫ ꯀꯣ꯫ ꯉꯥꯏꯈꯣ, ꯑꯩ ꯊꯣꯛꯈꯤꯅꯨ꯫ ꯀꯥꯏꯗꯅꯣ? ꯃꯥꯅ ꯆꯥꯛ ꯂꯣꯏꯊꯔ ꯂꯩꯔꯝꯃꯦꯍꯦ꯫ ꯍꯤꯟꯖꯥꯡꯕꯨꯗꯤ ꯉꯁꯥꯏꯒꯤ ꯌꯦꯟꯗꯦꯝꯒ ꯁꯦꯕꯣꯠꯀꯗꯨꯅꯦꯕꯀꯣ꯫ ꯕꯣꯔꯥ ꯑꯃꯒ ꯍꯧꯗ ꯂꯩꯔꯝꯃꯦ ꯇꯣ꯫ ꯍꯥꯎꯗꯤ ꯍꯥꯎꯔꯅꯤꯍꯦ꯫ ꯀꯩꯅꯣ? ꯃꯩꯅꯦ, ꯃꯤꯇꯔꯗꯣ ꯅꯣꯡ ꯌꯨꯔꯦ꯫ ꯃꯤꯇꯔ ꯑꯃ ꯁꯤꯟꯕꯗ ꯅꯪ ꯄꯩꯁꯥ ꯀꯌꯥꯅꯣ? ꯑꯁꯤꯒꯤꯁꯦ ꯑꯗꯨꯗ ꯏꯟꯈꯠꯂꯣꯕ꯫ ꯏꯟꯈꯠꯂꯒꯅꯦ, ꯆꯩ ꯑꯃꯅ ꯉꯥꯛꯇꯗꯤ ꯌꯥꯔꯔꯣꯏꯕ꯫ ꯆꯥꯛ ꯊꯤꯔꯛꯑꯣ꯫ ꯑꯁ, ꯍꯤꯟꯖꯥꯡꯁꯤꯗꯤ꯫ ꯀꯗꯥꯏꯅꯣ ꯑꯩꯅꯅꯦ, ꯈꯥꯕꯩ ꯑꯃ ꯁꯤꯗ ꯄꯨꯁꯤꯜꯂꯦ꯫ ꯑꯁ꯫ ꯆꯥꯛ ꯆꯥꯕ ꯂꯣꯏꯔꯦ꯫ ꯑꯗꯣ ꯑꯩꯁꯨ ꯂꯣꯏꯁꯟꯕ ꯂꯣꯏꯔꯦꯕꯀꯣ꯫ ꯑꯗꯣ ꯑꯝꯇ ꯊꯣꯛꯎꯈꯤꯒꯦ, ꯑꯗꯨꯒ ꯍꯣꯔꯦꯟ ꯍꯜꯂꯛꯑꯒ ꯍꯥꯏꯔꯛꯑꯒꯦ꯫ ꯉꯁꯤꯗꯤ ꯌꯥꯝꯗꯦꯗ, ꯃꯤ ꯑꯣꯡꯂꯤ ꯃꯔꯤ ꯈꯛꯇꯅꯤ꯫ ꯃꯉꯥ ꯑꯣꯏꯔꯝꯕꯗꯣ ꯃꯔꯤ ꯈꯛꯇꯪ ꯑꯣꯏꯈ꯭ꯔꯦ꯫ ꯌꯦꯡꯃꯤꯟꯅꯁꯤ, ꯍꯣꯔꯦꯟ ꯍꯜꯂꯛꯑꯒ ꯍꯥꯏꯔꯛꯑꯒꯦ꯫ ꯑꯁ, ꯑꯩꯁꯦ ꯍꯜꯂꯛꯇ ꯉꯥꯏꯔꯤ꯫ ꯑꯗꯣ ꯗ꯭ꯔꯦꯁ ꯑꯝꯇ ꯍꯣꯡꯗꯣꯛꯈꯤꯒꯦ, ꯑꯗꯨꯒ ꯑꯃꯨꯛ ꯌꯦꯡꯃꯤꯟꯅꯁꯤ꯫ ꯍꯥꯟꯅ ꯑꯝꯇ ꯍꯣꯡꯗꯣꯛꯈꯤꯒꯦ ꯗ꯭ꯔꯦꯁ ꯑꯝꯇ꯫ ꯑꯁ, ꯑꯩꯁꯦ ꯉꯁꯥꯏꯗꯩ ꯁꯨꯝ ꯄꯣꯊꯥ ꯂꯩꯔꯨꯕꯅꯦ꯫ ꯑꯗꯣ ꯑꯩꯅ ꯌꯦꯟ ꯈꯤꯇꯪꯈꯛ ꯊꯣꯡꯕꯅꯦꯕꯀꯣ, ꯌꯥꯝꯕ ꯅꯠꯇꯦꯗ, ꯀꯦꯖꯤ ꯃꯈꯥꯏꯃꯨꯛꯇꯪ꯫ ꯑꯗꯣ ꯀꯨꯀꯔꯗ ꯑꯣꯏꯅ ꯊꯣꯡꯉꯦ꯫ ꯑꯗꯣ ꯑꯩꯗꯤ ꯆꯥꯛ ꯆꯥꯊꯣꯛꯑꯒꯦ, ꯑꯩꯈꯣꯏ ꯃꯥꯗꯤ ꯆꯥꯛ ꯋꯥꯠꯂꯦ, ꯆꯥꯔꯅꯤ꯫ ꯃꯥ ꯑꯩꯈꯣꯏ ꯁꯧꯒ꯭ꯔꯤ ꯊꯣꯡꯗꯣꯏꯔꯥ ꯍꯧꯖꯤꯛꯀꯤ? ꯍꯥꯏ ꯃꯥ꯫ ꯃꯥ꯫ ꯁꯦꯂꯣꯛ ꯁꯧꯒ꯭ꯔꯤ ꯊꯣꯡꯉꯦꯅ ꯉꯁꯥꯏꯗꯩ ꯍꯥꯏꯔꯤꯁꯦ ꯇꯥꯗ꯭ꯔꯕꯣ? ꯍꯟꯗꯣꯛꯁꯦ, ꯋꯥꯏ ꯇꯩꯒꯦ꯫ ꯑꯩ ꯏꯁꯤꯡ ꯑꯝꯇ ꯀꯟꯒꯦ꯫ ꯑꯁ, ꯑꯩꯁꯦ ꯆꯥꯛ ꯆꯥꯔꯝꯕꯅꯦꯕꯀꯣ꯫ ꯑꯗꯣ ꯃꯩꯁꯦ ꯈꯞ ꯃꯨꯠꯈꯤꯕ ꯀꯥꯟꯗ ꯄꯦꯜꯂꯕꯅꯦ ꯑꯩꯅ ꯆꯥꯛ ꯆꯥꯔꯤꯉꯩꯗ ꯃꯩ ꯃꯨꯠꯈꯤꯕꯁꯦ꯫ ꯚꯤꯗꯤꯑꯣꯁꯦ ꯅꯝꯃꯔꯣꯏꯒꯦ ꯈꯟꯕꯅꯦꯕ, ꯑꯗꯨ ꯎꯄꯥꯏ ꯂꯩꯇꯦ, ꯅꯝꯃꯦ꯫ ꯍꯥꯎꯗꯤ ꯍꯥꯎꯔꯦꯍꯦ꯫ ꯇꯨ꯫ ꯆꯝꯄ꯭ꯔꯥꯁꯤꯒ ꯆꯨꯝꯖꯜꯂ ꯆꯥꯃꯤꯟꯅꯕꯀꯣ꯫ ꯍꯥꯎꯔꯦ꯫ ꯆꯥꯒꯦ꯫ ꯑꯁ, ꯑꯩꯗꯤ ꯆꯥꯛ ꯆꯥꯕ ꯂꯣꯏꯔꯦ꯫ ꯑꯗꯣ ꯍꯥꯎꯔꯦ, ꯏꯁꯥꯅ ꯊꯣꯡꯖꯔꯕꯅꯤꯅ꯫ ꯑꯩꯈꯣꯏ ꯃꯥꯁꯨ ꯑꯃꯨꯛ ꯆꯥꯗꯣꯏꯅ ꯇꯧꯔꯦ꯫ ꯅꯣꯏ ꯗ꯭ꯔꯦꯁꯤꯡ ꯇꯦꯕꯜ ꯑꯃ ꯊꯝꯕꯤꯔꯝꯃꯣꯀꯣ꯫ ꯑꯃ ꯇꯦꯡꯀꯣꯠ ꯑꯆꯧꯕꯗꯣ, ꯑꯗꯨꯗꯨꯅ ꯑꯩꯈꯣꯏ ꯄꯥ ꯅꯣꯏꯅꯤꯒꯤꯅꯦꯕꯀꯣ꯫ ꯑꯗꯨꯒ ꯃꯆꯥꯗꯣ ꯑꯩꯈꯣꯏ ꯆꯥꯒꯦ꯫ ꯑꯩ ꯗꯨꯀꯥꯟ ꯊꯣꯛꯑꯒꯦꯀꯣ꯫ ꯀꯃꯥꯏ ꯆꯥꯛ ꯊꯤꯗꯣꯏ ꯇꯧꯔꯦ, ꯁꯧꯒ꯭ꯔꯤ ꯊꯣꯡꯕ꯫ ꯁꯨꯃꯥꯏꯅ ꯁꯨꯝ ꯋꯥꯃꯟꯅ ꯁꯨꯝ ꯆꯥꯕꯅꯤꯗ꯫ ꯊꯣꯛꯑꯒꯦꯀꯣ꯫ ꯑꯗꯨꯅ ꯑꯩꯁꯨ ꯉꯁꯥꯏꯗꯩꯁꯨ ꯗꯨꯀꯥꯟꯗ ꯑꯗꯨꯝ ꯂꯩꯔꯤꯕꯀꯣ꯫ ꯉꯥꯛꯇꯪ ꯂꯩꯔꯒ ꯋꯥꯛꯀꯤꯡ ꯑꯃꯨꯛ ꯆꯧꯈꯤꯅꯤ꯫ ꯑꯗꯣ ꯑꯩ ꯚꯤꯗꯤꯑꯣꯁꯦ ꯃꯇꯥꯡ ꯁ꯭ꯋꯥꯏꯗ ꯑꯗꯨꯝ ꯂꯣꯏꯁꯤꯟꯖꯔꯒꯦ ꯉꯁꯤꯒꯤꯗꯤ꯫ ꯉꯁꯤꯒꯤꯗꯤ ꯃꯌꯥꯝ ꯀꯥꯏꯅꯔꯁꯤꯀꯣ꯫ ꯉꯁꯤꯒꯤꯗꯤ ꯃꯌꯥꯝ ꯒꯨꯗ ꯅꯥꯏꯠ, ꯕꯥꯏ ꯕꯥꯏ꯫ ꯀꯪꯂꯩꯄꯥꯛꯅ ꯃꯌꯥꯝ ꯌꯥꯏꯐꯔꯦ꯫ ꯃꯌꯥꯝ ꯒꯨꯗ ꯅꯥꯏꯠ꯫